ꯑꯩꯈꯣꯏ ꯄꯥꯎꯂꯦꯟ ꯂꯥꯛꯑꯦ꯫ ꯉꯥꯏ꯫ ꯃꯅꯝ ꯅꯨꯡꯁꯤꯕꯁꯤꯁꯨ ꯍꯥꯎꯕꯅꯦꯕ꯫ ꯃꯅꯝꯅꯁꯨ ꯃꯍꯥꯎ ꯍꯦꯜꯍꯟꯕꯅꯦꯕ꯫ ꯃꯆꯨꯁꯦ ꯐꯖꯔꯦ꯫ ꯃꯣꯔꯦ ꯀꯗꯥꯏ? ꯑꯗꯨꯗꯤ, ꯑꯣ꯫ ꯑꯌꯥ꯫ ꯅꯪ ꯈꯣꯡꯖꯤ ꯀꯗꯥꯏ? ꯂꯤꯛ, ꯂꯤꯛ꯫ ꯑꯣ꯫ ꯑꯌꯥ꯫ ꯂꯤꯛ꯫ ꯗꯦ, ꯈꯣꯡꯖꯤ ꯀꯗꯥꯏ? ꯈꯣꯡꯖꯤ ꯀꯗꯥꯏ? ꯍꯩꯌꯦ꯫ ꯃꯌꯥꯝ, ꯑꯩꯁꯦ ꯚꯤꯗꯤꯑꯣ ꯀꯥꯞꯇꯕ ꯀꯨꯏꯃꯟꯒꯤꯅꯦ, ꯚꯤꯗꯤꯑꯣꯒꯁꯦ ꯀꯥꯞꯄ ꯍꯩꯇ꯭ꯔꯦ꯫ ꯑꯩꯈꯣꯏ ꯇꯥꯆꯤꯟꯁꯤꯒ ꯂꯩꯔꯦ꯫ ꯀꯨꯏꯔꯦ ꯑꯩꯅ ꯚꯤꯗꯤꯑꯣ ꯊꯥꯒꯠꯂꯛꯇ꯭ꯔꯤꯁꯦ꯫ ꯚꯤꯗꯤꯑꯣ ꯊꯥꯒꯠꯃꯟꯗꯅꯅꯦ, ꯊꯝꯅꯦꯜꯐꯥꯎ ꯁꯦꯝꯕ ꯀꯥꯎꯊꯣꯛꯈ꯭ꯔꯦꯕ ꯑꯩ꯫ ꯄꯨꯡꯀꯥꯎ ꯀꯥꯎꯔꯦ꯫ ꯉꯁꯤꯗꯤ ꯚꯤꯗꯤꯑꯣ ꯈꯔ ꯈꯔ ꯊꯥꯒꯠꯀꯦ ꯍꯥꯏꯅ ꯑꯩꯅꯅꯦ, ꯃꯤ ꯄꯨꯝꯅꯃꯛꯅ ꯚꯤꯗꯤꯑꯣ ꯊꯥꯒꯠꯂꯛꯎ, ꯊꯥꯒꯠꯂꯛꯎ ꯍꯥꯏꯅ ꯁꯨꯝ ꯍꯥꯏꯕꯗꯣ, ꯚꯤꯗꯤꯑꯣ ꯈꯔ ꯈꯔ ꯊꯥꯒꯠꯀꯦ ꯍꯥꯏꯅꯅꯦ ꯑꯩ ꯉꯁꯤꯗꯩ ꯈꯔ ꯀꯥꯞꯀꯦ ꯍꯥꯏꯅ ꯈꯜꯂꯒ, ꯅꯣꯡꯂꯩ ꯅꯨꯡꯁꯤꯠ ꯇꯧꯔꯛꯇꯣꯔꯦ꯫ ꯂꯤꯆꯨꯒꯁꯦ ꯄꯠꯂꯤ ꯄꯠꯂꯤ ꯇꯧꯅ ꯈꯔ ꯄꯥꯜꯂꯦ, ꯈꯤꯇꯪ ꯀꯥꯞꯀꯦ ꯇꯧꯕ꯫ ꯈꯪꯗꯦ, ꯎꯒꯗ꯭ꯔꯥ ꯈꯪꯗꯦ ꯀꯦꯃꯦꯔꯥꯁꯤꯒ꯫ ꯃꯌꯥꯝ ꯀꯃꯥꯏ ꯀꯃꯥꯏꯅ ꯇꯧꯅꯔꯤ, ꯅꯨꯡꯉꯥꯏꯅꯔꯤꯕ? ꯍꯥꯏꯐꯦꯠ ꯀꯨꯏꯔꯦ ꯑꯩꯅ ꯚꯤꯗꯤꯑꯣ ꯅꯝꯃꯛꯇ꯭ꯔꯤꯁꯦ, ꯊꯥ 4ꯃꯨꯛꯀ ꯁꯨꯔꯝꯃꯅꯤ꯫ ꯃꯌꯥꯝ ꯁꯤꯗ ꯂꯩꯔꯦ ꯑꯩꯈꯣꯏꯒꯤ ꯂꯤꯆꯨꯁꯦ꯫ ꯑꯩꯅ ꯈꯔ ꯀꯩꯅꯣ ꯇꯧꯁꯜꯂꯤꯅꯤ, ꯍꯥꯏꯗꯤ ꯃꯃꯥꯡꯗ ꯒꯨꯂꯥ ꯀꯩꯅꯣ ꯇꯧꯈꯤꯕꯗ ꯂꯨꯞ ꯄꯨꯕꯗꯩ ꯂꯤꯆꯨꯒꯁꯦ ꯄꯥꯟꯗꯦꯕ꯫ ꯑꯗꯩ ꯍꯧꯖꯤꯛ ꯄꯥꯜꯂꯤꯁꯤꯗꯤ ꯁꯨꯡꯒ꯭ꯔꯪ ꯃꯥꯡꯒ꯭ꯔꯪ ꯑꯣꯏꯔꯒꯅꯦ ꯈꯥꯝꯗꯦꯛꯏꯕ, ꯈꯪꯗꯦ꯫ ꯑꯗꯩ ꯃꯌꯥꯝ ꯑꯩꯈꯣꯏ ꯇꯥꯆꯤꯟꯁꯨꯅꯦ ꯃꯁꯥ ꯀꯟꯅ ꯉꯝꯃꯨꯗ꯭ꯔꯦꯕ, ꯁꯥꯊꯤꯅ ꯀꯟꯅ ꯉꯝꯃꯨꯗ꯭ꯔꯦ꯫ ꯐꯔꯦ ꯍꯧꯖꯤꯛꯇꯤ꯫ ꯑꯗꯨꯅꯅꯦ ꯑꯩ ꯚꯤꯗꯤꯑꯣꯁꯦ ꯀꯥꯞꯅꯤꯡꯗꯅ ꯀꯥꯞꯄꯨꯔꯒꯦ꯫ ꯑꯗꯣ ꯈꯪꯗꯦ, ꯉꯁꯤꯁꯦ ꯍꯩꯒ꯭ꯔꯨ ꯃꯆꯥꯁꯨ ꯂꯩ ꯂꯥꯛꯀꯅꯤ ꯍꯥꯏ, ꯑꯩꯈꯣꯏ ꯃꯅꯣꯁꯅꯥꯁꯨ ꯂꯥꯛꯀꯅꯤ, ꯄꯥꯎꯂꯦꯟꯁꯨ ꯂꯥꯛꯀꯅꯤ ꯍꯌꯦꯡ꯫ ꯑꯗꯨꯒꯗꯤ ꯑꯩꯅ ꯑꯗꯨꯝ ꯚꯤꯗꯤꯑꯣ ꯑꯃ ꯅꯝꯖꯟꯒꯦ꯫ ꯀꯨꯏꯔꯦ꯫ ꯑꯩꯈꯣꯏ ꯆꯦ ꯐꯥꯎꯕꯅꯦ, ꯃꯣꯏ ꯌꯨꯝꯗ ꯍꯩꯅꯧ ꯄꯥꯟꯕ, ꯂꯩ ꯄꯥꯟꯕꯒꯗꯣ, ꯂꯩ ꯁꯥꯠꯄꯒꯗꯣ ꯚꯤꯗꯤꯑꯣ ꯀꯥꯞꯄꯨ, ꯅꯪ ꯀꯩꯗꯧꯔꯒꯦ ꯚꯤꯗꯤꯑꯣ ꯀꯥꯞꯇ꯭ꯔꯤꯗꯣ ꯍꯪꯉꯤ꯫ ꯑꯩꯅ ꯑꯗꯨꯝ ꯇꯟꯅ ꯈꯔ ꯁꯤꯁꯦ ꯊꯥꯗꯣꯛꯈ꯭ꯔꯒ ꯇꯟꯕ ꯄꯣꯠꯅꯦꯕ, ꯇꯧꯔꯒ ꯁꯨꯝ ꯇꯟꯗꯕ꯫ ꯃꯌꯥꯝꯅ ꯅꯣꯡ ꯌꯥꯝ ꯂꯥꯛꯏ꯫ ꯀꯨꯏꯔꯦ ꯅꯠꯇ꯭ꯔꯥ ꯃꯌꯥꯝꯒ ꯀꯟꯅꯦꯛ ꯑꯣꯏꯅꯗꯕ꯫ ꯉꯁꯤꯗꯩ ꯈꯤꯇꯪ ꯈꯤꯇꯪ ꯃꯔꯛ ꯃꯔꯛꯇ 10ꯅꯤ 10ꯅꯤ ꯃꯇꯨꯡ ꯑꯣꯏꯁꯨ ꯈꯔ ꯈꯔ ꯊꯥꯡꯒꯠ ꯉꯝꯕ꯭ꯔꯥ ꯌꯦꯡꯒꯦ꯫ ꯍꯩꯅꯧꯅ ꯍꯩꯅꯧ꯫ ꯑꯩꯌꯥ, ꯃꯌꯥꯝ ꯍꯩꯒ꯭ꯔꯨ ꯃꯆꯥ ꯂꯥꯛꯑꯦ꯫ ꯑꯩ ꯊꯣꯛꯑꯒ ꯃꯄꯥꯟꯗ ꯀꯥꯞꯄꯒ ꯅꯪꯍꯧꯗ꯭ꯔꯦ ꯀꯩꯅꯣ ꯇꯧꯅ꯫ ꯁꯣꯝꯗ ꯍꯤꯟꯖꯥꯡ ꯊꯣꯡꯉꯤꯉꯩꯗ, ꯕꯖꯥꯔ ꯉꯧꯔꯤꯉꯩꯗꯀꯣ꯫ ꯅꯪꯗꯣ ꯈꯔ ꯊꯥꯡꯒꯠꯂꯣ, ꯃꯃꯥꯏ ꯃꯁꯛꯁꯦ, ꯊꯥꯡꯒꯠꯂꯣ, ꯃꯃꯥꯏꯗꯣ꯫ ꯃꯁꯛꯁꯦ ꯌꯥꯝ ꯑꯣꯜꯂꯦ ꯑꯉꯥꯡꯁꯦ꯫ ꯍꯥꯟꯅ ꯐꯖꯕ ꯍꯦꯟ ꯃꯥꯜꯂꯦ, ꯍꯧꯖꯤꯛ ꯆꯥꯎꯔꯛꯄꯒꯤ꯫ ꯌꯦꯡꯒꯦ, ꯃꯈꯨꯠꯇꯩꯗꯣ ꯌꯦꯡꯒꯦ꯫ ꯑꯌꯥ, ꯂꯤꯆꯤ꯫ ꯍꯥꯎꯕꯤ꯫ ꯑꯊꯣꯏꯕꯗꯤ ꯁꯥꯎꯔꯤ ꯃꯄꯥꯟꯗ꯫ ꯃꯄꯥꯟꯗ ꯁꯥꯎꯔꯤꯕ? ꯃꯄꯥꯟꯗ ꯃꯣꯏ ꯄꯥꯅ ꯈꯔ ꯄꯨꯔꯛꯄꯩ ꯁꯥꯎꯔꯤ꯫ ꯐꯔꯦ ꯂꯥꯛꯑꯣ, ꯀꯥꯡ꯫ ꯁꯦ, ꯕꯣꯕꯣꯛꯇ꯫ ꯑꯣ, ꯁꯦ꯫ ꯃꯌꯥꯝ ꯉꯁꯤ ꯑꯩꯈꯣꯏ ꯑꯊꯣꯏꯕ ꯂꯥꯛꯑꯒ ꯃꯥ ꯏꯃꯨꯡ ꯆꯪꯉꯛꯇꯦ꯫ ꯅꯍꯥꯟꯈꯩꯗꯤ ꯂꯥꯛꯄꯒ ꯏꯃꯨꯡꯁꯦ ꯁꯦꯝꯗ ꯃꯥ ꯁꯥꯎꯔꯤꯕ꯫ ꯃꯣꯏ ꯄꯄꯥꯅ ꯑꯈꯥꯕ ꯃꯁꯥ ꯉꯝꯗꯕꯤ ꯈꯤꯇꯪ ꯊꯋꯥꯏ ꯊꯛꯂꯛꯇꯦ ꯍꯥꯏꯅ꯫ ꯃꯣꯏ ꯄꯥ ꯆꯠꯄꯗꯁꯨ ꯃꯥ ꯌꯦꯡꯗ꯭ꯔꯤꯕ꯫ ꯑꯩꯅ ꯈꯤꯇꯪ ꯈꯤꯇꯪ ꯚꯤꯗꯤꯑꯣ ꯀꯥꯞꯄ ꯍꯧꯒꯠꯂꯛꯏ ꯃꯤ ꯁꯣꯝꯗ ꯑꯊꯣꯏꯕ ꯍꯣꯏꯒ ꯂꯥꯛꯄꯁꯤꯒ꯫ ꯑꯝꯇ ꯌꯦꯡꯉꯨ, ꯌꯦꯡꯒꯦ꯫ ꯀꯦꯃꯦꯔꯥꯗꯗꯤ ꯈꯤꯇꯪ ꯌꯦꯡꯉꯧꯗꯅ꯫ ꯍꯨꯏ! ꯀꯦꯃꯦꯔꯥꯗꯗꯤ ꯈꯤꯇꯪ ꯌꯦꯡꯉꯧ ꯁꯦ꯫ ꯁꯦ, ꯁꯦ꯫ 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 ꯌꯦꯡꯉꯨꯅꯦ, ꯃꯁꯛꯅꯦ ꯍꯥꯏꯁꯦ ꯌꯦꯡꯉꯨꯅꯦ ꯃꯌꯥꯝ꯫ ꯃꯆꯥꯒ ꯈꯤꯇꯪ ꯅꯣꯏꯖꯔꯦ ꯍꯥꯏꯅ ꯑꯩꯅ ꯍꯥꯏꯔꯤꯃꯤ ꯃꯉꯣꯟꯗ꯫ ꯀꯦꯃꯦꯔꯥꯗ ꯈꯤꯇꯪ ꯌꯦꯡꯉꯣ ꯍꯥꯏꯔꯒ꯫ ꯌꯦꯡꯉꯣꯏꯗ꯭ꯔꯣ? ꯅꯪ ꯇꯥꯏꯁꯟꯗ ꯌꯥꯝ ꯐꯨꯅꯤꯡꯕ꯭ꯔꯣ? ꯇꯥꯏꯁꯟꯗ ꯌꯥꯝ ꯐꯨꯅꯤꯡꯕ꯭ꯔꯣ ꯅꯪ? ꯍꯥꯠ ꯇꯧꯅꯤꯡꯕ꯭ꯔꯣ? ꯇꯥꯏꯁꯟꯅ ꯍꯥꯠ ꯇꯧꯕ ꯌꯥꯗꯦ꯫ ꯆꯤꯛꯂꯗꯤ꯫ ꯀꯤꯖꯩꯌꯦ꯫ ꯀꯤꯖꯩꯌꯦ, ꯀꯤꯖꯩꯌꯦ꯫ ꯀꯤꯖꯩꯌꯦ꯫ ꯃꯁꯛꯁꯦ ꯌꯦꯡꯉꯨ, ꯃꯁꯛꯁꯦ ꯌꯦꯡꯉꯨ꯫ ꯑꯣꯟꯈ꯭ꯔꯕꯅꯤ ꯃꯁꯛꯁꯦ꯫ ꯃꯁꯛꯁꯦ ꯑꯣꯟꯈ꯭ꯔꯕꯅꯤ꯫ ꯀꯧ ꯇꯧꯔꯣ, ꯖꯣꯏ ꯀꯧ ꯇꯧꯔꯣ꯫ ꯖꯣꯏ ꯇꯧꯔꯣ꯫ ꯖꯣꯏ꯫ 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 ꯑꯩꯁ꯫ ꯍꯩꯌꯦꯍꯦ꯫ ꯀꯔꯤ ꯇꯧꯔꯤꯅꯣ? ꯑꯩꯈꯣꯏꯒꯤ ꯌꯨꯝꯒꯤ ꯊꯕꯛ ꯁꯨꯕ ꯃꯤꯅꯤꯌꯦ ꯁꯤ꯫ ꯇꯨꯝꯃꯣ ꯍꯥꯏ ꯌꯥꯗꯦ꯫ ꯁꯨꯝꯖꯤꯠꯁꯦ ꯊꯥꯗꯔꯛꯑꯦ, ꯑꯗꯨ ꯑꯩ ꯄꯨꯁꯜꯂꯛꯑꯣ ꯍꯥꯏꯔꯣ? ꯑꯗꯨ ꯃꯆꯥ ꯋꯥꯏ ꯁꯤꯠ ꯂꯣꯏꯔꯦ, ꯑꯩꯉꯣꯟꯗ ꯁꯨꯝꯖꯤꯠ ꯄꯨꯁꯜꯂꯛꯑꯣ ꯍꯥꯏꯅ ꯃꯥ ꯄꯨꯁꯜꯍꯜꯂꯦ꯫ ꯁꯤꯝꯁꯨ ꯁꯔꯛꯁꯤꯒ ꯂꯩ ꯌꯥꯗ꯭ꯔꯦ꯫ ꯊꯤꯕꯣꯡ ꯖꯥꯎꯁꯨ ꯑꯣꯜꯂꯕꯅꯤ ꯃꯁꯥꯁꯦ꯫ ꯚꯤꯇꯥꯃꯤꯟ, ꯀꯗꯥꯏꯗꯩ ꯒꯨꯅꯃꯅꯤꯅ ꯚꯤꯇꯥꯃꯤꯟ ꯑꯃ ꯃꯃꯤꯡ ꯍꯥꯏꯅ ꯊꯛꯎꯕꯗꯒꯤ ꯇꯥꯏꯁꯟ ꯂꯣꯏꯔꯦ꯫ ꯃꯌꯥꯝ ꯍꯨꯏꯒ ꯆꯥꯛ ꯆꯥꯅꯤꯡꯗ꯭ꯔꯗꯤ ꯍꯥꯏꯔꯛꯎꯀꯣ꯫ ꯈꯣꯠꯂꯤꯁꯦ ꯌꯦꯡꯉꯨ꯫ ꯍꯤꯗꯥꯛ ꯃꯃꯤꯡ ꯍꯥꯏꯔꯛꯀꯦ꯫ ꯃꯈꯣꯟ ꯈꯤꯇꯪ ꯊꯣꯛꯂꯛꯏꯁꯦ ꯌꯦꯡꯉꯨ꯫ ꯈ꯭ꯋꯥ ꯀꯨꯏꯔꯦ ꯃꯥ ꯃꯈꯣꯟ ꯊꯣꯛꯂꯛꯇ꯭ꯔꯤꯁꯦ ꯂꯥꯛꯄꯗꯩ꯫ ꯇꯥꯏꯁꯟꯅ ꯐꯨꯕ ꯌꯥꯗꯦ, ꯇꯥꯏꯁꯟꯅ ꯐꯨꯕ ꯌꯥꯗꯦ꯫ ꯍꯧꯖꯤꯛꯇ ꯇꯥꯏꯁꯟꯅ ꯖꯤꯖꯤꯛ ꯇꯧꯔꯛꯏꯗꯣ꯫ ꯖꯤꯖꯤꯛ꯫ ꯒꯨꯅꯃꯅꯤꯒꯤ ꯚꯤꯇꯥꯃꯤꯟꯗꯣ ꯌꯥꯝ ꯀꯥꯟꯅꯩ꯫ ꯀꯩ ꯌꯥꯎꯒꯦ? ꯌꯥꯎꯕ꯭ꯔꯅꯦ? ꯆꯥ, ꯆꯥ, ꯇꯥꯏꯁꯟ ꯆꯥꯏ ꯇꯥꯔꯦ ꯁꯤꯗꯤ꯫ ꯄꯤꯖꯊꯣꯛꯈ꯭ꯔꯅꯤ ꯃꯥ ꯑꯗꯨꯝ ꯇꯥꯏꯁꯟꯅ ꯄꯤꯖꯊꯣꯛꯄꯅꯤ꯫ ꯈꯪꯗꯦ꯫ ꯑꯩꯌꯥ, ꯇꯥꯏꯁꯟꯅ ꯄꯤꯖꯍꯟꯅꯤ ꯌꯦꯡꯉꯨ꯫ ꯇꯥꯏꯁꯟꯅ ꯄꯤꯖꯔꯛꯑꯅꯤ ꯌꯦꯡꯉꯨ ꯃꯥ꯫ ꯊꯕꯛ ꯀꯟꯗ꯭ꯔꯥ, ꯊꯕꯛ ꯀꯟꯗ꯭ꯔꯥ, ꯇꯨꯝꯗꯅ ꯏꯃꯥꯁꯤꯒ꯫ ꯄꯤꯖꯗꯣꯏꯃꯤ, ꯉꯥꯏꯈꯣꯅꯦ ꯏꯃꯥ꯫ ꯃꯤꯊꯥꯏ ꯂꯧꯊꯣꯛ ꯃꯊꯟꯇ ꯆꯥꯔ ꯆꯠꯈ꯭ꯔꯦ꯫ ꯑꯩꯅ ꯇꯥꯏꯁꯟ ꯄꯤꯖꯗꯣꯏ ꯃꯥ ꯇꯥꯏꯁꯟꯅ ꯌꯥꯝ ꯄꯤꯖꯕꯅꯦ ꯍꯥꯏꯕꯨ꯫ ꯃꯤꯊꯥꯏ ꯂꯧꯊꯣꯛ ꯃꯊꯟ ꯆꯥꯔ ꯆꯪꯈ꯭ꯔꯦꯅꯦ꯫ ꯆꯥ꯫ ꯄꯤꯖꯈ꯭ꯔꯣ꯫ ꯇꯥꯏꯁꯟꯗ ꯑꯃꯈꯛꯅꯦ ꯇꯧꯈ꯭ꯔꯣ꯫ ꯍꯩꯌꯦ꯫ ꯍꯩꯌꯦ꯫ ꯇꯥꯏꯁꯟꯗꯗꯤ ꯃꯥꯅ ꯂꯪꯁꯤꯟꯗꯦ꯫ ꯃꯥ ꯃꯈꯥ ꯊꯥꯗꯩ꯫ ꯇꯥꯏꯁꯟ ꯆꯥꯈ꯭ꯔꯦ꯫ ꯅꯪ ꯆꯥꯔꯣ, ꯑꯗꯨ ꯅꯪ ꯆꯥꯔꯣ꯫ ꯑꯗꯨ ꯅꯪ ꯇꯧꯔꯣ, ꯅꯪ ꯑꯥꯝ ꯇꯧꯔꯣ ꯑꯗꯨ꯫ ꯍꯩꯅꯦ, ꯑꯉꯥꯡ ꯂꯣꯏ ꯈꯪꯉꯦꯕꯣ꯫ ꯇꯥꯏꯁꯟ ꯄꯤꯖꯈ꯭ꯔꯣ, ꯑꯗꯨ ꯇꯥꯏꯁꯟ ꯄꯤꯖꯈ꯭ꯔꯣ꯫ ꯑയ്ꯌꯥ, ꯑꯉꯥꯡ ꯁꯤꯡꯕꯅ ꯂꯣꯏꯔꯦ ꯑꯉꯥꯡꯁꯦ꯫ ꯑꯥ ꯇꯧꯔꯣ꯫ ꯑꯥ ꯇꯧꯔꯣ, ꯀꯥꯏ ꯆꯥꯔꯒꯦ, ꯀꯥꯏ꯫ ꯂꯣꯏꯔꯦ, ꯍꯅꯨꯕꯤ ꯑꯣꯜꯂꯦꯍꯦ꯫ ꯑꯦ, ꯑꯩꯅ ꯃꯌꯥ ꯀꯠꯇꯣꯏ ꯅꯪꯅ ꯅꯪ ꯆꯥꯔꯤꯕ꯫ ꯑꯗꯨ ꯇꯥꯍꯧꯗ꯭ꯔꯕꯣ ꯅꯪ ꯑꯩꯅ ꯑꯥ ꯇꯧꯒꯦ ꯍꯥꯏꯈ꯭ꯔꯤꯁꯦ? ꯅꯦ, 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 ꯀꯥꯎꯊꯣꯛꯎꯔꯦ, ꯑꯥ ꯍꯥꯏꯁꯦ ꯅꯦ꯫ ꯍꯥꯎꯅꯤ ꯌꯥꯝ꯫ ꯑꯉꯥꯡ ꯂꯣꯏ ꯈꯪꯉꯦ, ꯁꯤꯡꯉꯤ ꯌꯥꯝꯅ꯫ ꯅꯪ ꯃꯔꯩ ꯀꯗꯥꯏ? ꯃꯔꯩ ꯎꯠꯊꯣꯛꯈ꯭ꯔꯣ꯫ ꯀꯦꯃꯦꯔꯥꯗ, ꯀꯦꯃꯦꯔꯥꯗ꯫ ꯃꯔꯩ ꯀꯥꯏ? ꯃꯔꯩ꯫ ꯁꯥꯏꯕꯁꯦ ꯎꯠ ꯌꯥꯗ꯭ꯔꯦ꯫ ꯑꯩꯈꯣꯏ ꯉꯁꯤ ꯅꯣꯡꯉꯥꯜꯂꯦ꯫ ꯇꯧꯔ ꯌꯦꯡꯒꯦ꯫ ꯉꯔꯥꯡ ꯇꯧꯍꯧꯗꯕꯗꯣ, ꯃꯔꯩ ꯇꯤꯡꯊꯣꯛꯄꯤꯗꯣ꯫ ꯁꯦ, ꯃꯔꯩ꯫ ꯅꯪꯅ ꯌꯦꯡꯁꯤꯜꯂꯛꯅ ꯅꯉꯣꯟꯗ ꯌꯦꯡꯈ꯭ꯔꯦ꯫ ꯁꯦ, ꯉꯔꯥꯡ ꯅꯪ ꯃꯔꯩ ꯇꯤꯡꯊꯣꯛꯍꯧꯗꯕꯗꯣ ꯃꯤꯊꯥꯏ ꯆꯥꯕꯗ꯫ ꯃꯔꯩ ꯇꯤꯡꯊꯣꯔꯣ꯫ ꯁꯥꯡꯅ ꯇꯤꯡꯊꯣꯔꯣ, ꯃꯔꯩ ꯇꯤꯡꯊꯣꯔꯣ꯫ ꯅꯪ ꯃꯔꯩ ꯀꯗꯥꯏ? ꯑꯩ ꯃꯥ ꯉꯁꯤ ꯑꯃꯨꯛ ꯇꯧ ꯍꯥꯏꯖꯥꯗꯦꯅꯦ, ꯀꯦꯃꯦꯔꯥ ꯑꯣꯟ ꯇꯧ꯫ ꯀꯩꯒꯤꯅꯣ ꯑꯩ ꯀꯦꯃꯦꯔꯥ ꯑꯣꯟ ꯇꯧꯔ ꯉꯥꯏ ꯇꯧ ꯍꯥꯏꯖꯥꯗꯦ? ꯃꯔꯩ ꯇꯤꯡꯊꯣꯔꯣ, ꯊꯥꯏ ꯄꯤꯖꯗꯣꯏꯅꯤ꯫ ꯃꯔꯩ ꯀꯗꯥꯏ? ꯅꯪ ꯃꯔꯩ ꯀꯗꯥꯏ? ꯅꯪ ꯃꯔꯩ ꯀꯗꯥꯏ? ꯇꯜꯂꯤꯅꯦ꯫ ꯅꯪ ꯃꯔꯩ ꯀꯗꯥꯏ? ꯅꯪ ꯃꯔꯩ ꯀꯗꯥꯏ? ꯑꯦ, ꯅꯪ ꯂꯩꯕꯗꯣ ꯇꯧꯏꯅꯦ, ꯎꯅꯨꯁꯅꯥ꯫ ꯃꯌꯥꯝ, ꯑꯩꯈꯣꯏ ꯄꯥꯎꯂꯦꯟ ꯂꯥꯛꯑꯦ꯫ ꯉꯥꯏ ꯂꯩ ꯅꯠꯇꯦ꯫ ꯑꯩꯈꯣꯏ ꯄꯥꯎꯂꯦꯟ ꯑꯩꯈꯣꯏꯗ ꯌꯦꯟ ꯊꯣꯡ ꯄꯤꯖꯗꯣꯔꯤ꯫ ꯀꯤꯂꯣ ꯀꯌꯥꯅꯣ? ꯄꯥꯎꯂꯦꯟ ꯁꯨꯇꯤ ꯍꯜꯂꯛꯏ, ꯇ꯭ꯔꯦꯅꯤꯡ ꯂꯣꯏꯅ꯫ ꯄꯥꯎꯂꯦꯟ ꯃꯑꯣꯡ ꯇꯥꯗ꯭ꯔꯦ, ꯑꯝꯇꯪ ꯌꯦꯡꯉꯧꯅꯦ꯫ ꯀꯨꯆꯨꯗꯤ ꯈꯔ ꯂꯣꯛꯂꯦ ꯃꯌꯥꯝ꯫ ꯑꯁꯤ ꯑꯩꯅ ꯇꯤꯜꯍꯧꯁꯦ, ꯍꯥ? ꯒꯔꯝ ꯃꯁꯂꯥꯁꯨ ꯂꯩꯔꯛꯇꯦꯕ꯫ ꯑꯩꯈꯣꯏ ꯃꯥꯅ ꯂꯩꯔꯛꯄꯗꯣ ꯒꯔꯝ ꯃꯁꯂꯥ ꯆꯥꯎꯗ꯭ꯔꯣ? ꯃꯁꯂꯥꯅꯦ ꯑꯅꯤꯃꯛ ꯂꯩꯔꯛꯏꯁꯦ꯫ ꯑꯩ ꯈꯪꯗꯦ ꯋꯥꯖꯦꯔꯤ꯫ ꯑꯩꯈꯣꯏ ꯃꯥꯅ ꯇꯧꯔꯤꯅꯤ꯫ ꯑꯩꯅ ꯁꯨꯔꯝꯃꯤꯃꯤ ꯇꯤꯜꯍꯧꯒꯁꯤꯗꯤ ꯌꯥꯝ ꯃꯤꯠ ꯄꯤ ꯇꯥꯈꯤ꯫ ꯍꯥꯎꯅ ꯊꯣꯡꯉꯨꯀꯣ꯫ ꯍꯥꯎꯅꯤꯌꯦ꯫ ꯑꯣꯠꯂꯧꯅꯦ꯫ ꯑꯩꯗꯤ ꯁꯤ ꯈꯥꯕꯩꯁꯤꯅ ꯊꯣꯡꯕ ꯍꯩꯇꯦ꯫ ꯑꯣꯠꯄ ꯍꯩꯅꯗꯦ꯫ ꯀꯤꯂꯣ 3ꯅꯤ꯫ ꯑꯆꯧꯕ ꯑꯃꯈꯛꯇꯪ ꯆꯠꯂꯣ꯫ ꯍꯥꯎꯅꯤ, ꯍꯥꯎꯅꯤ꯫ ꯐꯖꯅ ꯊꯣꯡ꯫ ꯅꯅꯥꯎ ꯅꯨꯡꯁꯤꯕ꯭ꯔꯥ? ꯅꯕꯥꯏꯅ ꯀꯅꯥ ꯃꯁꯛ ꯐꯖꯩ? ꯅꯅꯥꯎꯅ꯫ ꯑꯣ, ꯈꯪꯉꯤ ꯅꯪ꯫ ꯆꯣꯆꯥ, ꯅꯠꯇꯦ, ꯃꯅꯤꯄꯨꯔꯒꯤ ꯆꯣꯆꯥ꯫ ꯑꯩꯅꯦ꯫ ꯃꯁꯛ ꯐꯖꯕ꯭ꯔꯥ ꯀꯣꯃꯦꯟꯇ ꯍꯥꯏꯔꯛꯎ꯫ ꯃꯁꯛ ꯐꯖꯕ꯭ꯔꯥ ꯀꯣꯃꯦꯟꯇ ꯍꯥꯏꯔꯛꯎ꯫ ꯄꯪꯖꯅ ꯍꯥꯏꯔꯤꯅꯦ ꯑꯉꯥꯡꯁꯦ꯫ ꯑꯣꯂꯦ, ꯌꯥꯏꯈꯨꯝꯕ꯫ ꯑꯩꯗꯤ ꯀꯥꯁꯨ ꯀꯥꯔꯝꯃꯅꯤ ꯑꯉꯥꯡꯁꯦ꯫ ꯀꯥꯔꯁꯨ ꯀꯩꯗꯧꯔꯒꯦ? ꯀꯥꯔꯁꯨ ꯄꯥꯎꯂꯦꯟꯅꯤ꯫ ꯃꯣꯅꯣꯁꯅꯥ ꯂꯥꯛꯄꯗꯒꯤ ꯑꯩ ꯚꯤꯗꯤꯑꯣ ꯀꯥꯞꯇ꯭ꯔꯤ꯫ ꯃꯥꯂꯤꯅꯤ, ꯅꯪ ꯅꯣꯏ ꯇꯥꯆꯧ ꯌꯦꯡꯅꯤꯡꯉꯦ ꯍꯥꯏꯗꯣ ꯁꯤꯗ ꯂꯩꯔꯦ꯫ ꯁꯤꯒ ꯂꯣꯏ ꯂꯩꯔꯦ ꯑꯩꯈꯣꯏ ꯄꯨꯝꯅꯃꯛ꯫ ꯁꯣꯏꯕ ꯂꯝꯍꯦꯜꯂꯤ ꯂꯣꯏꯔꯦ꯫ ꯃꯣꯅꯣꯁꯅꯥ ꯌꯦꯡꯉꯛꯇꯦ꯫ ꯏꯁ, ꯏꯁ, ꯂꯣꯠꯂꯤ ꯃꯥꯜꯂꯦ꯫ ꯃꯃꯥꯅ ꯎꯈ꯭ꯔꯅꯤ ꯍꯥꯏꯅ꯫ ꯃꯥꯃꯣꯅ ꯍꯧꯔꯤꯕ꯫ ꯃꯥ ꯍꯧꯖꯤꯛ ꯂꯣꯏ ꯈꯪꯅꯔꯦ, ꯑꯗꯨꯅ ꯃꯥ ꯃꯊꯪ ꯌꯦꯡꯒꯦ꯫ ꯅꯣꯛꯅꯤꯡꯉꯁꯨ ꯅꯣꯛꯏ, ꯅꯣꯛꯅꯤꯡꯗ꯭ꯔꯁꯨ꯫ ꯃꯅꯝ ꯅꯨꯡꯁꯤꯕꯁꯤꯁꯨ ꯍꯥꯎꯕꯅꯦꯕ꯫ ꯃꯅꯝꯅꯁꯨ ꯃꯍꯥꯎ ꯍꯦꯜꯍꯟꯕꯅꯦꯕ꯫ ꯃꯆꯨꯁꯦ ꯐꯖꯔꯦ꯫ ꯍꯥꯎꯅꯤꯌꯦ꯫ ꯍꯥꯎꯒꯗ꯭ꯔꯥ ꯍꯥꯎꯔꯣꯏꯗ꯭ꯔꯥ ꯃꯌꯥꯝ ꯀꯣꯃꯦꯟ ꯄꯤꯔꯛꯎ꯫ ꯌꯥꯝ ꯀꯨꯏꯔꯦ ꯌꯦꯟ ꯊꯣꯡꯕ ꯆꯥꯗꯕ꯫ ꯊꯣꯡꯕ ꯂꯣꯏꯔꯦ꯫ ꯍꯥꯎꯒꯗ꯭ꯔꯥ ꯍꯥꯎꯔꯣꯏꯗ꯭ꯔꯥ? ꯍꯥꯎꯒꯗꯕꯗꯤ ꯃꯥꯜꯂꯦꯕ꯫ ꯃꯍꯤ ꯅꯞ ꯅꯞ ꯂꯥꯎꯍꯜꯂꯦ꯫ ꯑꯩꯈꯣꯏ ꯖꯦꯔꯤꯅ ꯊꯣꯡꯉꯤꯅꯤ ꯃꯌꯥꯝ꯫ ꯐꯣꯇꯣ ꯀꯗꯥꯏ? ꯑꯣ, ꯐꯔꯦ, ꯐꯔꯦ, ꯍꯩꯌꯦ꯫ ꯐꯔꯦ꯫ ꯈꯨꯖꯤ ꯀꯗꯥꯏ, ꯈꯨꯖꯤ? ꯑꯣ꯫ ꯑꯩꯌꯥ꯫ ꯑꯣ, ꯅꯪ ꯈꯣꯡꯖꯤ ꯂꯤꯛ ꯀꯗꯥꯏ, ꯂꯤꯛ, ꯂꯤꯛ? ꯑꯣ꯫ ꯑꯩꯌꯥ꯫ ꯂꯤꯛ ꯄꯨꯔꯣ꯫ ꯑꯗꯩ ꯈꯣꯡꯖꯤ ꯀꯗꯥꯏ, ꯈꯣꯡꯖꯤ ꯀꯗꯥꯏ? ꯍꯩꯌꯦ꯫ ꯑꯗꯩ ꯅꯪ ꯃꯈꯣꯡ ꯀꯗꯥꯏ? ꯃꯈꯣꯡ꯫ ꯑꯗꯩ ꯅꯪ ꯃꯈꯨꯠ ꯀꯗꯥꯏ? ꯃꯔꯩ ꯇꯤꯡꯗꯣ꯫ ꯅꯪ ꯃꯕꯨꯛ ꯀꯗꯥꯏ? ꯃꯕꯨꯛ, ꯃꯕꯨꯛ꯫ ꯃꯔꯩ ꯇꯤꯡꯗꯣ, ꯃꯔꯩ ꯇꯤꯡꯗꯣ꯫ ꯃꯕꯨꯛ ꯀꯗꯥꯏ? ꯑꯗꯩ ꯃꯔꯩ ꯀꯗꯥꯏ? ꯑꯩꯌꯥ, ꯅꯪ ꯃꯁꯝ ꯀꯗꯥꯏ? ꯃꯁꯝ, ꯃꯁꯝ꯫ ꯈꯪ ꯈꯪꯅ ꯀꯥꯎꯁꯤꯟꯅꯅ ꯄꯪꯁꯤꯟꯅꯔꯤꯁꯦ ꯌꯦꯡꯉꯨ꯫ ꯀꯦꯃꯦꯔꯥ ꯍꯦꯛ ꯀꯥꯞꯄꯕ ꯄꯪꯁꯤꯟꯅꯕ ꯑꯃꯁꯨ ꯇꯧꯔꯤꯌꯦ ꯑꯉꯥꯡꯁꯦ꯫ ꯕꯥꯏ ꯕꯥꯏ ꯃꯌꯥꯝ, ꯕꯥꯏ ꯕꯥꯏ ꯃꯌꯥꯝ꯫ ꯆꯥꯕ ꯂꯣꯏꯔꯒ ꯚꯤꯗꯤꯑꯣꯒ ꯑꯝꯇ ꯀꯥꯞꯍꯧꯗ꯭ꯔꯦ, ꯂꯥꯡꯕꯒ ꯀꯔꯤꯒ ꯁꯥꯕꯒꯗ꯫ ꯑꯗꯨꯝ ꯚꯤꯗꯤꯑꯣꯒ ꯁ꯭ꯋꯥꯏꯗ ꯂꯣꯏꯁꯤꯜꯂꯒꯦ꯫ ꯐꯖꯅꯤ ꯚ꯭ꯌꯨꯁꯇꯤ, ꯊꯥ 4-5 ꯃꯇꯨꯡ ꯊꯥꯡꯒꯠꯄꯅꯤꯅ꯫ ꯑꯗꯩ ꯑꯩꯈꯣꯏ ꯕꯣꯏꯒꯤ ꯅꯨꯡꯁꯤꯅ ꯊꯥꯡꯒꯠꯂꯤꯃꯤꯗ꯫ ꯕꯥꯏ ꯕꯥꯏ, ꯕꯥꯏ ꯕꯥꯏ ꯍꯥꯏꯗꯣꯛꯈ꯭ꯔꯣ꯫ ꯕꯥꯏ ꯕꯥꯏ꯫ ꯒꯨꯗ ꯅꯥꯏꯠ, ꯕꯥꯏ ꯕꯥꯏ꯫